ꯆꯥꯛꯀꯧꯕꯒꯤ ꯄꯥꯎ ꯍꯥꯏꯅꯤꯅ ꯆꯠꯈꯤꯕꯗꯨꯕꯨ ꯆꯠꯂꯝꯗꯣꯔꯤꯕ꯭ꯔꯥ ꯆꯠꯂꯝꯃꯣꯏꯗꯣꯔꯤꯕ꯭ꯔꯥ? ꯐꯅꯗꯤ ꯀꯨꯏꯔꯦ, ꯆꯥꯛꯁꯨ ꯂꯣꯏꯁꯤꯜꯂꯛꯄ ꯀꯨꯏꯔꯦ, ꯍꯜꯂꯛꯄꯗꯤ ꯌꯥꯔꯦꯅ. 이마, 빠붕도 니네 어디 자꾸 말 빠오 하이브 찔리네드로. ꯍꯣꯏ, ꯑꯗꯨꯕꯨ ꯆꯠꯂꯝꯒꯗ꯭ꯔꯥ ꯆꯠꯂꯝꯃꯣꯏꯗ꯭ꯔꯥ ꯈꯪꯗꯦ 이붕어. 이마, ꯑꯩꯈꯣꯏꯗꯤ ꯕꯨꯕꯣꯏꯗ ꯆꯥꯛꯀꯧꯕ ꯆꯠꯂꯣꯏꯗ꯭ꯔꯣ? ꯆꯠꯇꯣꯏꯅꯦ. ꯑꯩꯁꯤꯕꯨ ꯆꯠꯀꯗꯣꯔꯤꯕ꯭ꯔꯥ ꯆꯠꯂꯣꯏꯗꯣꯔꯤꯕ꯭ꯔꯥ? 이베ꯃꯒꯤ ꯈꯨꯗꯣꯜꯄꯣꯠꯁꯤꯅ ꯀꯔꯤ ꯄꯤꯌꯣ ꯍꯥꯏꯔꯛꯄ? 이마, ꯀꯩꯗꯧꯔꯒꯦ 무름 ꯁꯣꯜꯂꯤꯗꯨꯕꯣ? ꯀꯩꯁꯨ ꯇꯧꯗꯤꯌꯦ. ꯑꯩ ꯆꯥꯛ ꯌꯥꯝ ꯂꯥꯝꯃꯦ 이마. ꯄꯥꯕꯨꯡ ꯉꯥꯏꯔꯒꯨꯝꯁꯦꯕ. ꯆꯥꯇꯣꯝꯕ, ꯅꯪꯒꯤ ꯄꯥꯕꯨꯡꯁꯨ ꯂꯥꯛꯄ ꯃꯇꯝ ꯑꯣꯏꯔꯅꯤ. ꯉꯥꯛꯇꯪ ꯉꯥꯏꯔꯁꯤꯀꯣ. ꯍꯣꯔꯦꯟ ꯆꯥꯛ ꯆꯥꯊꯣꯛꯑꯝꯃꯦꯅ ꯄꯥꯕꯨꯡꯅ ꯑꯩꯈꯣꯏ ꯑꯅꯤꯃꯛ ꯐꯨꯔꯗꯤ. ꯍꯣꯏ 이마, ꯄꯥꯕꯨꯡ ꯂꯥꯛꯑꯒ ꯆꯥꯁꯦ. 이마, ꯀꯔꯤꯒꯤ ꯀꯞꯄꯤꯅꯣ? ꯑꯩ ꯆꯥꯛ ꯂꯥꯝꯗ꯭ꯔꯦꯕ. ꯁꯦ, ꯀꯞꯀꯅꯨ ꯁꯦ. 이마 ꯀꯞꯇꯤꯌꯦ. ꯈꯥꯡꯕ ꯀꯟꯕ ꯏꯆꯥ ꯑꯃ ꯐꯪꯖꯕꯒꯤ ꯅꯨꯡꯉꯥꯏꯕꯒꯤ ꯀꯞꯄꯅꯦ. 이마 ꯀꯞꯇꯤꯌꯦ. ꯄꯥꯕꯨꯡꯗ 이마 ꯍꯥꯏꯅꯔꯒꯦ. ꯁꯦ, ꯐꯝꯃꯣꯁꯦ. ꯄꯥꯕꯨꯡꯗꯣ 이마 ꯍꯥꯏꯅꯔꯒꯦ. 이마ꯗꯤꯅꯦ, ꯅꯪ ꯄꯥꯕꯨꯡ ꯂꯥꯛꯑ ꯆꯥꯔꯒꯦ. 이마, 호렌 빠붕나 푸디 푸르고. 푸르예. 세세, 자로 자로. 이마, 세. 차토이바, 낭나 북탄나바 사로다. 이마 코나 자라게. 이마, 빠붕 낙등이다. 사실루시. 이마,
ꯏꯃꯥ ꯅꯪ ꯀꯛꯀꯣꯅꯣꯕ ꯊꯣꯏꯕ